ꯑꯗꯨꯛ ꯃꯇꯝ ꯁꯥꯡꯅ ꯀꯥꯞꯄꯛꯄꯁꯤꯗ ꯃꯤ ꯑꯃꯠꯇ ꯐꯥꯗꯅ, ꯈꯨꯠꯂꯥꯏ ꯑꯃꯠꯇ ꯐꯥꯗꯕ ꯍꯥꯏꯕꯁꯤ ꯃꯈꯣꯏꯒꯤ ꯑꯁꯥꯝ ꯔꯥꯏꯐꯜꯒꯤ ꯑꯦꯖꯦꯟꯗꯥ ꯑꯃ, ꯃꯣꯏꯒꯤ ꯑꯔꯣꯟꯕ ꯑꯦꯖꯦꯟꯗꯥ ꯑꯃꯈꯛ ꯂꯩꯔꯕ꯭ꯔꯥ ꯍꯥꯏꯕ ꯃꯤꯌꯥꯝꯒꯤ ꯋꯥꯈꯜꯂꯣꯟꯁꯤꯗ ꯕꯤꯑꯦꯠꯀꯤ ꯃꯣꯠꯁꯦ ꯀꯃꯥꯏꯅ ꯐꯣꯡꯗꯣꯛꯄꯤꯅꯤꯡꯕꯒꯦ ꯍꯥꯏꯕꯗꯨ ꯈꯤꯇꯪ ꯊꯝꯕꯤꯔꯝꯃꯨ꯫ ꯍꯣꯏ, ꯍꯣꯏ, ꯊꯥꯒꯠꯆꯔꯤ, ꯊꯥꯒꯠꯆꯔꯤ꯫ ꯑꯣꯖꯥꯗꯒꯤ ꯇꯥꯃꯤꯟꯅꯔꯁꯤ꯫ ꯑꯔꯣꯟꯕ ꯑꯐꯣꯡꯕ ꯍꯥꯏꯗꯨ ꯇꯥꯔꯦ꯫ ꯑꯗꯨꯝ ꯃꯌꯥꯝꯁꯦ ꯈꯪꯕꯨꯗꯤ ꯑꯗꯨꯝ ꯈꯪꯅꯔꯕꯖꯥꯠꯅꯤꯗ꯫ ꯍꯣꯏ, ꯑꯣꯖꯥ꯫ ꯍꯧꯖꯤꯛꯀꯤ ꯕꯣꯝꯁꯤ ꯀꯩꯅꯣꯗ, ꯏꯟꯗꯤꯌꯥꯟ ꯑꯥꯔꯃꯤꯗ, ꯏꯟꯗꯤꯌꯥꯟ ꯄꯦꯔꯥꯃꯤꯂꯤꯇꯔꯤ ꯑꯁꯥꯝ ꯔꯥꯏꯐꯜꯁꯅ ꯃꯔꯨ ꯑꯣꯏꯅ ꯄꯥꯏꯕ ꯕꯣꯝꯅꯦ ꯂꯣꯏ ꯈꯪꯅꯔꯦꯀꯣ꯫ ꯑꯗ ꯉꯁꯥꯏꯒꯤ ꯀꯣꯝꯕꯤꯡ ꯑꯣꯄꯔꯦꯁꯟꯗ ꯊꯤꯕ ꯐꯪꯗ꯭ꯔꯤꯗꯨꯗꯤ ꯂꯣꯏ ꯀꯥꯞꯊꯣꯛꯈꯤꯕꯅꯦ ꯍꯥꯏꯅ ꯈꯟ ꯇꯥꯔꯦ꯫ ꯀꯥꯞꯄ ꯂꯣꯏꯊꯣꯛꯈ꯭ꯔꯕꯅꯤꯅ ꯀꯥꯞꯇꯕ ꯂꯩꯍꯧꯗ꯭ꯔꯦ, ꯑꯗꯨ ꯐꯪꯗꯕꯅꯦ꯫ ꯑꯗꯨꯗ ꯇꯥꯔꯦ꯫ ꯑꯗꯣ ꯂꯣꯏꯅ ꯏꯐꯣꯡ ꯐꯣꯡꯅ ꯈꯪꯅꯔꯦ꯫ ꯕꯐꯔ ꯖꯣꯟꯒꯤ ꯋꯥꯔꯤ ꯀꯩꯅꯣ ꯃꯌꯥꯝ ꯑꯃ ꯍꯥꯏꯔꯦ꯫ ꯑꯗꯒꯤ ꯆꯤꯡꯅ ꯑꯩꯅ ꯉꯥꯛꯀꯅꯤ, ꯇꯝꯅ ꯑꯩꯅ ꯉꯥꯛꯀꯅꯤ ꯂꯩꯅꯈ꯭ꯔꯦ, ꯍꯣꯏ꯫ ꯃꯥꯒꯤꯀꯣ꯫ ꯑꯗꯒꯤ ꯑꯔꯣꯟꯕ ꯁꯦꯄꯔꯦꯠ ꯑꯦꯗꯃꯤꯅꯤꯁꯇ꯭ꯔꯦꯁꯟꯒꯤ ꯋꯥꯐꯝ ꯂꯩꯅꯈ꯭ꯔꯦ꯫ ꯑꯗꯒꯤ ꯇꯝꯄꯥꯛꯀꯤ ꯀꯣꯝꯕꯤꯡ ꯑꯣꯄꯔꯦꯁꯟꯗꯨ ꯃꯤꯀꯛ ꯃꯤꯈꯥꯏ ꯅꯥꯏꯗꯦ ꯍꯥꯏꯅꯕ ꯍꯥꯏꯅ ꯁꯣꯝꯗꯁꯨ ꯄꯨꯂꯤꯁ ꯌꯥꯎꯔꯒ ꯇꯧꯕꯅꯦ, ꯑꯁꯣꯝꯗꯗꯤ ꯄꯨꯂꯤꯁ ꯌꯥꯎꯗ ꯃꯥꯜꯂꯦ꯫ ꯄꯨꯂꯤꯁ ꯌꯥꯎꯕꯤꯅꯕ ꯂꯩꯇ꯭ꯔꯦ ꯑꯁꯣꯝꯗꯅꯀꯣ꯫ ꯍꯥꯏꯗꯤ ꯑꯦꯗꯃꯤꯅꯤꯁꯇ꯭ꯔꯦꯁꯟꯗꯨ ꯁꯦꯄꯔꯦꯠ ꯇꯥꯔꯦꯕ꯫ ꯑꯁꯣꯝꯗ ꯃꯅꯤꯄꯨꯔ ꯄꯨꯂꯤꯁꯀꯤ ꯆꯪꯐꯝ ꯂꯩꯍꯟꯗ꯭ꯔꯦ, ꯑꯗꯨ ꯃꯌꯦꯛ ꯁꯦꯡꯅ ꯎꯠꯊꯣꯛꯑꯦꯕ꯫ ꯁꯤꯒꯨꯝꯕ ꯐꯤꯕꯝ ꯈꯔꯗ ꯇꯥꯔꯤꯁꯤ ꯇꯧꯍꯟꯒꯅꯨ ꯍꯥꯏꯕꯅꯤꯗ ꯑꯩꯈꯣꯏꯅ ꯍꯥꯏꯔꯤꯁꯤꯅ꯫ ꯃꯅꯤꯄꯨꯔꯒꯤ ꯉꯝꯈꯩ ꯑꯁꯤ ꯆꯨꯒꯅꯨꯗ ꯅꯠꯇꯦꯕ꯫ ꯑꯥꯗ ꯀꯩꯅꯣꯗ ꯁꯣꯝꯇꯥꯜꯗ ꯑꯗꯒꯤ ꯀꯩꯅꯣꯗ ꯑꯣꯏꯒꯗꯧꯅꯦꯕ꯫ ꯑꯩꯈꯣꯏꯒꯤ ꯃꯤꯖꯣꯔꯥꯝꯒ ꯇꯥꯏꯅꯔꯤꯕ ꯑꯩꯈꯣꯏꯒꯤ ꯇꯤꯄꯥꯏꯃꯨꯛꯀꯤ ꯖꯒꯥ ꯑꯗꯨꯋꯥꯏꯗ ꯑꯣꯏꯗꯧꯅꯦꯕ ꯃꯅꯤꯄꯨꯔꯒꯤ ꯉꯝꯈꯩ ꯑꯁꯦ꯫ ꯍꯣꯏ꯫ ꯑꯗꯣ ꯃꯅꯤꯄꯨꯔꯒꯤ ꯉꯝꯈꯩꯁꯤꯗ ꯁ꯭ꯋꯥꯏꯗ ꯆꯨꯒꯅꯨꯗ ꯊꯥꯡꯖꯤꯜꯂꯒ ꯊꯝꯕ, ꯁꯦꯛꯃꯥꯏ ꯊꯥꯡꯖꯤꯜꯂꯒ ꯊꯝꯕꯁꯦ ꯇꯧꯅꯨ ꯍꯥꯏꯕꯅꯤꯗ ꯑꯩꯈꯣꯏꯅ ꯍꯥꯏꯔꯤꯁꯦ꯫ ꯁꯤ ꯑꯃꯗꯅꯤꯀꯣ ꯑꯩꯈꯣꯏꯅ ꯍꯥꯏꯖꯔꯤꯁꯦ, ꯃꯅꯤꯄꯨꯔꯒꯤ ꯉꯝꯈꯩꯁꯤ ꯁꯤꯗ ꯅꯠꯇꯦꯅ꯫ ꯑꯗꯣ ꯁꯤꯗ ꯅꯣꯡꯃꯩ ꯃꯔꯨ ꯂꯥꯛꯄꯒꯤ ꯉꯔꯥꯡ ꯏꯔꯥꯡ ꯊꯣꯛꯑꯦ, ꯅꯣꯡꯃꯩ ꯃꯔꯨ ꯂꯥꯛꯄ ꯐꯥꯕꯒꯤ ꯏꯔꯥꯡ ꯊꯣꯛꯑꯦꯀꯣ꯫ ꯖꯦꯜ ꯌꯧꯈ꯭ꯔꯦ ꯍꯥꯏꯔꯦ꯫ ꯍꯣꯏ꯫ ꯑꯁꯣꯝꯗ ꯕꯣꯝ ꯂꯥꯛꯄꯗꯤ ꯂꯩꯇꯕ ꯖꯥꯠꯂꯥ? ꯀꯃꯥꯏꯅ ꯇꯧ ꯀꯥꯞꯄꯛꯏꯖꯥꯠꯅꯣ? ꯑꯗꯣ ꯕꯣꯝꯗꯣ ꯀꯥꯞꯄꯛꯑꯒꯗꯤ ꯀꯔꯤ ꯇꯧꯒꯗꯒꯦ? ꯁꯤ ꯇꯧꯐꯝ ꯊꯣꯛꯄ ꯑꯃꯈꯛ ꯂꯩꯌꯦ꯫ ꯑꯗꯨꯏꯗꯨ ꯇꯧꯗꯕꯤ ꯊꯧꯗꯣꯛ ꯆꯠꯄꯗꯨꯅꯦ ꯑꯩꯈꯣꯏ ꯇꯧꯐꯝ ꯊꯣꯛꯄ, ꯇꯧꯐꯝ ꯊꯣꯛꯄꯅ ꯍꯦꯛ ꯍꯥꯏꯁꯦ꯫ ꯇꯧꯐꯝ ꯊꯣꯛꯄꯩ ꯖꯥꯠꯁꯤꯃ ꯁꯨꯡꯇꯧ ꯇꯧꯗ꯭ꯔꯦ꯫ ꯑꯗꯨꯗꯅꯤ ꯃꯤꯌꯥꯝꯒꯤ ꯈꯣꯏꯁꯥꯎꯅꯕꯁꯤ ꯁꯨꯝ ꯐꯨꯝꯃꯒ ꯂꯩꯔꯤꯁꯦ꯫ ꯍꯣꯏ꯫ ꯑꯗꯣ ꯃꯤꯌꯥꯝꯁꯤꯁꯨ ꯑꯗꯨꯝ ꯐꯨꯝꯃ ꯑꯗꯨꯝ ꯂꯩꯗꯧ ꯃꯥꯜꯂꯦꯗ, ꯊꯣꯛꯂꯛꯇꯧ ꯃꯥꯟꯗ꯭ꯔꯦ, ꯈꯣꯏꯁꯥꯎꯅꯕꯁꯤ ꯃꯄꯥꯟ ꯊꯣꯛꯂꯛꯇꯧ ꯃꯥꯟꯗ꯭ꯔꯦꯕ꯫ ꯑꯗꯨꯝ ꯄꯨꯝꯃ ꯂꯩꯗꯧ ꯃꯥꯜꯂꯦ꯫ ꯑꯗꯣ ꯍꯌꯦꯡ ꯍꯪꯆꯤꯠ ꯑꯗꯨꯝ ꯂꯨꯄꯥ 500 ꯄꯤꯔꯒ ꯑꯗꯨꯝ ꯀꯥꯎꯈꯤꯗꯧ ꯃꯥꯜꯂꯦ꯫ 500 ꯆꯞꯄꯤ ꯑꯃꯅ ꯌꯥꯕ ꯀꯥꯡꯕꯨ ꯉꯥꯛꯇꯅꯦꯕ ꯑꯩꯈꯣꯏꯒꯤꯁꯦ ꯑꯌꯥꯝꯕꯅꯀꯣ꯫ ꯂꯣꯏꯅꯕ ꯑꯩꯕꯨꯗꯤ ꯌꯥꯗꯦꯀꯣ, ꯑꯩꯉꯣꯟꯗꯗꯤ ꯌꯥꯔꯣꯏ꯫ ꯑꯩꯉꯣꯟꯗꯗꯤ ꯂꯥꯛ ꯄꯤꯔꯁꯨ, ꯀꯔꯣꯔ ꯄꯤꯔꯁꯨ ꯑꯩꯗꯤ ꯁꯨꯡꯌꯥ ꯌꯥꯔꯣꯏ, ꯑꯩꯒꯤ ꯑꯣꯏꯅꯕꯨꯗꯤ꯫ ꯑꯗꯣ 500ꯅ ꯌꯥꯕꯗꯤ ꯃꯌꯥꯝ ꯑꯃ ꯂꯩꯌꯦꯕ꯫ ꯑꯗꯨꯗꯗꯤ ꯑꯩꯈꯣꯏꯒꯤ ꯕꯦꯔꯥ ꯀꯥꯔꯛꯏꯁꯦ꯫ ꯉꯁꯥꯏꯒꯤ ꯇꯧꯐꯝ ꯊꯣꯛꯄꯗꯨ ꯇꯧꯑꯅ ꯑꯃꯨꯛꯇ ꯍꯥꯏꯁꯦ ꯍꯥꯏꯕꯗꯨ ꯁꯨꯡꯌꯥ ꯌꯥꯗ꯭ꯔꯤꯕ꯫ ꯇꯧꯐꯝ ꯊꯣꯛꯄꯗꯨ ꯇꯧꯕ ꯉꯝꯗ꯭ꯔꯗꯤ ꯇꯣꯛꯊꯣꯛꯑꯣ꯫ ꯇꯧꯕ ꯉꯝꯕ ꯃꯤꯅ ꯃꯔꯥꯏꯅ ꯇꯧꯖꯅꯤ, ꯀꯩꯗꯧꯔꯒꯦ? ꯂꯩꯕꯥꯛꯁꯤꯕꯨ ꯀꯩꯅꯣ ꯈꯛꯇ, ꯃꯣꯏ MLA 60ꯁꯤ ꯈꯛꯇꯅ ꯂꯩ, ꯃꯣꯏ ꯈꯛꯇ ꯉꯥꯏꯔꯕꯣ? ꯑꯇꯩ ꯑꯈꯪ ꯑꯍꯩ ꯑꯝꯇ ꯂꯩꯇ꯭ꯔꯕ ꯖꯥꯠꯂꯣ? ꯇꯣꯛꯊꯣꯛꯎꯅ, ꯃꯣꯏ ꯉꯝꯗ꯭ꯔꯗꯤ꯫ ꯇꯧꯕ ꯉꯝꯕꯅ ꯃꯔꯥꯏꯅ ꯇꯧꯖꯅꯤ꯫ ꯂꯩꯕꯥꯛ ꯀꯟꯖꯦꯟ ꯍꯥꯏꯔꯗꯤ ꯑꯗꯨꯃꯥꯏꯅ ꯀꯟꯗꯧ ꯅꯠꯇ꯭ꯔꯣ? ꯑꯗꯨꯒꯤ ꯃꯇꯤꯡꯁꯨ ꯂꯩꯇꯕ, ꯑꯗꯒꯤ ꯇꯧꯐꯝ ꯊꯣꯛꯄꯗꯨꯁꯨ ꯇꯧꯕ ꯌꯥꯗꯕ, ꯑꯗ ꯂꯣꯟꯅ ꯁꯨꯝ ꯁꯦꯄꯔꯦꯠ ꯑꯦꯗꯃꯤꯅꯤꯁꯇ꯭ꯔꯦꯁꯟ ꯄꯤꯊꯣꯛꯇꯧꯒꯤ ꯍꯣꯠꯅꯕ, ꯄꯤꯕꯨ ꯄꯤꯊꯣꯛꯍꯧꯒꯨꯝꯕꯅꯤ꯫ ꯉꯁꯥꯏꯒꯤ ꯀꯩꯅꯣꯒ ꯀꯣꯂꯦꯖꯀ ꯌꯥꯝ ꯄꯤꯈ꯭ꯔꯦꯗꯅꯀꯣ꯫ ꯀꯩꯅꯣꯅ ꯄꯤꯊꯣꯛꯈ꯭ꯔꯦ꯫ ꯑꯗꯒꯤ ꯀꯩꯅꯣꯒꯤ ꯇꯣꯉꯥꯟ ꯇꯣꯉꯥꯟꯕ ꯀꯩꯅꯣ ꯃꯌꯥꯝ ꯑꯃ ꯃꯣꯏꯒꯤ ꯍꯣꯁꯄꯤꯇꯥꯜ ꯁꯥꯕꯤꯗꯣꯔꯦ, ꯂꯝꯕꯤ ꯁꯦꯝꯕ ꯂꯣꯏꯈ꯭ꯔꯦ, ꯑꯗꯒꯤ ꯁꯨꯝ ꯈꯥꯏꯗꯣꯔꯦ, ꯁꯨꯝ ꯈꯥꯏꯗꯣꯔꯦ, ꯀꯩꯅꯣ ꯐꯥꯎꯕ, ꯑꯥꯔꯃꯤ ꯐꯥꯎꯕ, ꯃꯣꯏꯒꯤ ꯑꯥꯔꯃꯤ, ꯑꯩꯈꯣꯏꯒꯤ ꯑꯥꯔꯃꯤ ꯇꯣꯉꯥꯟꯅ ꯈꯥꯏꯗꯣꯛꯑ ꯊꯝꯕꯗꯧꯅ ꯇꯧꯈꯠꯂꯛꯑꯦꯀꯣ꯫ ꯑꯗꯒꯤ ꯃꯣꯏꯒꯤꯅ ꯕꯣꯝ, ꯑꯩꯈꯣꯏꯒꯤꯅ ꯅꯣꯡꯃꯩ ꯃꯔꯨ ꯂꯧꯔꯨꯕꯩ ꯐꯥꯕ, ꯃꯣꯏꯒꯤꯅ ꯕꯣꯝ ꯀꯥꯞꯄꯗ ꯐꯥꯗꯕ, ꯁꯤ ꯁꯦꯄꯔꯦꯠ ꯑꯗꯨꯝ ꯃꯆꯥ ꯑꯃ ꯇꯥꯔꯕ ꯅꯠꯇ꯭ꯔꯣ? ꯑꯥꯏꯟꯗꯣ ꯇꯣꯉꯥꯟꯅ ꯂꯩꯔꯦ ꯍꯥꯏꯕ ꯅꯠꯇ꯭ꯔꯕ? ꯑꯗꯣ ꯁꯤꯒꯨꯝꯕ ꯃꯌꯥꯝꯁꯤ ꯁꯨꯝ ꯈꯥꯡꯉꯒ ꯂꯩꯕꯤꯈꯤꯒꯦꯔꯕꯨꯗꯤ ꯑꯩꯈꯣꯏ ꯑꯗꯨꯝ ꯈꯥꯡꯉꯁꯤ꯫ ꯃꯁꯤꯗ ꯏꯟꯁꯤꯜꯂꯦ ꯑꯃꯨꯛ ꯍꯥꯏꯔꯛꯀꯅꯤ, ꯀꯩꯅꯣ ꯇꯧꯋꯦ ꯑꯃꯨꯛ ꯍꯥꯏꯔꯛꯀꯅꯤ, ꯑꯩꯈꯣꯏꯁꯨ ꯋꯥ ꯉꯥꯡꯐꯝ ꯈꯪꯗ꯭ꯔꯦ꯫ ꯑꯗꯨꯝ ꯈꯪꯗꯕ꯭ꯔꯥ ꯍꯥꯏꯗꯤ ꯑꯗꯨꯝ ꯀꯣꯂꯔꯅ ꯍꯟꯕꯤꯔꯛꯏꯁꯤꯉꯥꯏ ꯃꯤ ꯈꯨꯗꯤꯡꯃꯛꯇ ꯂꯣꯏꯅ ꯐꯤꯜ ꯇꯧꯔ ꯂꯩꯕ ꯄꯣꯠꯅꯤ꯫ ꯑꯗꯣ ꯇꯧꯐꯝ ꯊꯣꯛꯄꯗꯨ ꯇꯧꯍꯟꯁꯦꯅ ꯍꯥꯏꯔꯒ ꯑꯗꯨꯝ ꯁꯤꯈꯥꯡ ꯈꯥꯡꯈꯩ ꯇꯧ ꯂꯩꯔꯤꯁꯤꯕꯨ ꯀꯔꯤꯒꯤꯅꯣ? ꯁꯤ 60ꯁꯤꯅ ꯂꯣꯏ, ꯃꯣꯏ ꯈꯛꯇ ꯅꯠꯇꯦꯀꯣ, ꯑꯈꯪ ꯑꯍꯩꯁꯦ꯫ ꯌꯥꯝ ꯍꯩꯖꯥꯠꯅꯤ꯫ ꯃꯣꯏ 60ꯁꯦ ꯀꯩꯁꯨ ꯅꯠꯇꯦ꯫ ꯃꯣꯏ 60ꯁꯤꯗꯤ ꯇꯨꯃꯤꯠꯀꯥꯡꯒꯤ ꯇꯥꯏꯞꯇꯕꯨ ꯂꯩꯈꯠꯂꯛꯑꯗꯧꯔꯝꯅꯤ, ꯁꯨꯝ ꯀꯩꯅꯣ ꯇꯧꯔꯛꯑꯒꯗꯤ, ꯍꯦꯟꯖꯜꯂꯛꯑꯒꯗꯤ꯫ ꯍꯧꯖꯤꯛ ꯐꯥꯎꯕꯨꯗꯤ ꯈꯤꯇꯪ ꯑꯣꯅꯔ ꯇꯧꯔꯤꯀꯣ꯫ ꯑꯗꯣ ꯑꯣꯅꯔꯦꯕꯜꯗꯨ Hꯇꯣ ꯃꯥꯡꯈꯤꯗꯣꯔꯝꯅꯦ ꯃꯣꯏꯁꯦꯀꯣ꯫ ꯑꯗꯨꯅ ꯁꯤꯒꯤ ꯇꯥꯡꯀꯛꯁꯤ ꯌꯧꯔꯗꯤ ꯃꯣꯏꯁꯨ ꯃꯁꯥꯅ ꯈꯪꯐꯝ ꯊꯣꯛꯏ꯫ ꯑꯩꯈꯣꯏꯅ ꯀꯟꯕ ꯌꯥꯔꯣꯏꯗꯣꯏ ꯑꯣꯏꯔꯒꯗꯤ ꯑꯩꯈꯣꯏ ꯊꯥꯗꯣꯛꯀꯦ꯫ ꯀꯟꯕ ꯉꯝꯗꯧꯕ ꯃꯤꯅ ꯊꯣꯛꯂꯛ ꯀꯜꯂꯁꯅꯣꯅ ꯍꯥꯏꯕꯁꯨ ꯌꯥꯕꯅꯦꯕ, ꯃꯣꯏꯒꯤ ꯀꯩꯅꯣꯗꯨꯁꯨ ꯈꯔ ꯂꯩꯖꯒꯗꯕꯅꯦꯕꯀꯣ꯫ ꯑꯗꯨ, ꯍꯣꯏ, ꯀꯔꯤ ꯍꯥꯏꯗꯧꯅꯣ ꯈꯪꯗꯦ, ꯑꯩꯈꯣꯏꯁꯤ ꯁꯨꯝ ꯄꯦꯟꯗꯕꯩ ꯍꯥꯏꯕ ꯍꯥꯏꯗꯨ ꯇꯥꯔꯦ꯫ ꯑꯗꯣ ꯑꯩꯈꯣꯏꯅ ꯍꯥꯏꯔꯤꯁꯤꯅ ꯑꯀꯥꯏ ꯑꯇꯣꯏ ꯀꯩꯅꯣ ꯇꯧꯕ ꯂꯩꯔꯒꯗꯤ ꯃꯌꯥꯝ ꯉꯥꯛꯄꯤꯌꯨ꯫ ꯍꯥꯟꯅ ꯃꯥꯡꯖꯧꯅꯅ ꯑꯩꯈꯣꯏ ꯀꯩꯅꯣ ꯇꯧꯖꯍꯧꯔꯒꯦ, ꯁꯔꯦꯟꯗꯔ ꯇꯧꯖꯍꯧꯔꯒꯦ, ꯑꯩꯈꯣꯏ ꯍꯥꯏꯅꯤꯡꯗꯅ ꯍꯥꯏꯕ ꯅꯠꯇꯦ, ꯁꯨꯝ ꯃꯌꯥꯝꯒꯤ ꯂꯩꯔꯤꯕ ꯁꯦꯟꯇꯤꯃꯦꯟꯗꯨꯗ ꯁꯨꯝ ꯍꯥꯏꯖꯕꯒꯤ ꯋꯥꯅꯤ꯫ ꯑꯗꯣ ꯂꯩꯕꯥꯛꯁꯤ ꯀꯟꯁꯦꯅ ꯍꯥꯏꯔꯗꯤ ꯂꯩꯕꯥꯛ ꯃꯤꯌꯥꯝꯅ ꯀꯟꯃꯤꯟꯅꯔꯁꯦꯅ ꯑꯩ ꯑꯗꯨꯃꯥꯏꯅ ꯊꯝꯖꯒꯦ꯫ ꯍꯣꯏ, ꯊꯥꯒꯠꯆꯔꯤ ꯑꯣꯖꯥ꯫